ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯇꯝꯅꯕ ꯐꯤꯁꯥꯀꯣꯜ꯫ ꯍꯣꯔꯔ ꯁ꯭ꯇꯣꯔꯤ ꯑꯁꯤꯒꯤ ꯔꯥꯏꯇꯔ ꯂꯥꯏꯁ꯭ꯔꯝ ꯑꯔꯨꯟ꯫ ꯍꯧꯖꯤꯛ ꯇꯥꯃꯤꯟꯅꯔꯁꯤ ꯃꯌꯥꯝꯒꯤ ꯉꯥꯏꯍꯥꯛ ꯄꯣꯊꯥꯅꯅꯕꯒꯤꯗꯃꯛ ꯉꯁꯤ ꯑꯃꯨꯛ ꯄꯨꯗꯨꯅ ꯂꯥꯛꯆꯔꯤꯕ ꯑꯅꯧꯕ ꯍꯣꯔꯔ ꯁ꯭ꯇꯣꯔꯤ ꯇꯝꯅꯕ ꯐꯤꯁꯥꯀꯣꯟ꯫ ꯁꯥꯟꯇꯤꯕꯂꯥꯗꯣ ꯃꯈꯣꯏꯒꯤ ꯃꯥꯡꯒꯣꯟꯗ ꯂꯩꯔꯤꯕ ꯐꯤꯁꯥꯀꯣꯜ ꯑꯗꯣ ꯐꯤ ꯁꯥꯅ ꯁꯥꯅ ꯉꯥꯏꯍꯥꯛ ꯑꯃꯨꯛ ꯑꯋꯥ ꯄꯣꯊꯥꯕ ꯑꯣꯏꯅ ꯇꯨꯃꯤꯟ, ꯃꯄꯥ ꯂꯩꯔꯤꯉꯩ ꯃꯇꯝꯗꯗꯤ ꯃꯈꯣꯏꯒꯤ ꯏꯃꯨꯡ ꯑꯁꯦ ꯑꯁꯤ ꯌꯧꯅ ꯋꯥꯔꯝꯗꯦ꯫ ꯃꯈꯣꯏꯒꯤ ꯈꯨꯡꯒꯪ ꯑꯗꯨꯒꯤ ꯃꯍꯥꯖꯣꯟ ꯑꯃꯒꯤ ꯕꯤꯒ ꯐꯥꯔꯝ ꯑꯃꯗ ꯑꯦꯀꯥꯎꯟꯇꯦꯟ ꯑꯣꯏꯅ ꯆꯦ ꯆꯥꯡ ꯁꯨꯗꯨꯅ ꯂꯩ꯫ ꯕꯤꯒ ꯐꯥꯔꯝ ꯑꯗꯨꯒꯤ ꯃꯍꯥꯖꯣꯟ ꯑꯗꯨꯁꯨ ꯃꯕꯨꯛ ꯃꯄꯥꯎ ꯌꯥꯝꯅ ꯐꯩ꯫ ꯃꯍꯥꯛꯄꯨꯁꯨ ꯍꯦꯛ ꯄꯣꯛꯆꯕ ꯃꯆꯥꯅꯨꯄꯤꯒꯨꯝ ꯂꯨꯅ ꯇꯧꯕꯤ꯫ ꯃꯈꯣꯏꯗꯁꯨ ꯃꯔꯛ ꯃꯔꯛꯇ ꯂꯥꯛꯏ꯫ ꯑꯆꯥꯄꯣꯠ ꯀꯌꯥꯁꯨ ꯃꯆꯤꯜ ꯃꯧꯄ꯭ꯋꯥꯒꯤ ꯂꯩꯗꯨꯅ ꯍꯦꯛ ꯍꯦꯛ ꯄꯣꯔꯛꯄꯗꯣ ꯃꯍꯥꯛ ꯀꯥꯎꯗ꯭ꯔꯤ꯫ ꯑꯗꯨꯕꯨ ꯈꯪꯍꯧꯗꯅ ꯅꯣꯡꯗꯝꯕꯒꯤ ꯅꯣꯡꯗꯝꯈꯣꯜ ꯃꯄꯥꯅ ꯂꯩꯈꯤꯗ꯭ꯔꯕ ꯃꯇꯨꯡꯗꯒꯤꯗꯤ ꯃꯍꯥꯖꯣꯟ ꯑꯗꯨꯁꯨ ꯃꯈꯣꯏꯗ ꯀꯌꯥ ꯂꯥꯛꯈꯤꯗꯔꯦ꯫ ꯃꯗꯨꯒꯤ ꯃꯇꯨꯡꯗ ꯃꯃꯥꯅ ꯎꯄꯥꯏ ꯂꯩꯔꯛꯇꯕꯗꯒꯤ ꯀꯩꯊꯦꯜꯗ ꯊꯣꯛꯇꯨꯅ ꯂꯩꯀꯥꯏꯗꯒꯤ ꯑꯐꯪ ꯑꯐꯪꯕ ꯏꯟꯁꯥꯡ ꯅꯥꯄꯤ ꯇꯤꯛꯎꯔꯒ ꯀꯩꯊꯦꯜꯗ ꯑꯃꯨꯛ ꯌꯣꯟꯕꯅꯤ꯫ ꯃꯃꯥꯒꯤ ꯑꯋꯥꯕ ꯃꯇꯧ ꯀꯌꯥ ꯑꯁꯦ ꯌꯦꯡꯕ ꯉꯝꯂꯛꯇꯕꯗꯒꯤ ꯁꯥꯟꯇꯤꯕꯂꯥꯅ ꯅꯤꯉꯣꯜ ꯆꯥꯛꯀꯧꯕ ꯑꯃꯗ ꯃꯃꯥꯒ ꯇꯥꯟꯅꯗꯨꯅ ꯃꯈꯣꯏꯒꯤ ꯃꯥꯝꯃ ꯑꯗꯨꯗ ꯍꯥꯏꯗꯨꯅ ꯃꯍꯥꯛꯀꯤꯗꯃꯛ ꯐꯤꯁꯥꯀꯣꯜ ꯑꯃ ꯅꯤꯉꯣꯜ ꯆꯥꯛꯀꯧꯕꯒꯤ ꯗꯈꯤꯅꯥ ꯑꯣꯏꯅ ꯂꯧꯈꯤꯕꯅꯤ꯫ ꯁꯥꯟꯇꯤꯕꯂꯥꯅ ꯑꯍꯥꯟꯕ BA ꯀꯥꯕ ꯆꯍꯤ ꯑꯗꯨꯃꯛꯇꯗ ꯃꯄꯥ ꯂꯩꯈꯤꯗꯕꯒ ꯁ꯭ꯔꯥꯙ ꯀꯔꯃ ꯁꯣꯟꯕꯒꯤ ꯁꯦꯜ ꯈꯔ ꯄꯨꯊꯕꯒ ꯃꯃꯥꯒ ꯃꯥꯒꯅ ꯌꯥꯝꯅ ꯀꯟꯅ ꯍꯣꯠꯅꯗꯨꯅ ꯃꯤꯉꯣꯟꯗꯒꯤ ꯂꯧꯁꯤꯜꯂꯨꯔꯤꯕ ꯁꯦꯜꯁꯤꯡ ꯑꯗꯣ ꯎꯆꯤꯟ ꯅꯥꯆꯤꯟꯅ ꯁꯤꯡꯗꯣꯛꯈ꯭ꯔꯦ꯫ ꯃꯈꯥ ꯇꯥꯔꯛꯄꯗ ꯁꯥꯟꯇꯤꯕꯂꯥꯅ ꯃꯍꯥꯛ ꯑꯃꯁꯨꯡ ꯃꯍꯥꯛꯀꯤ ꯃꯧꯄ꯭ꯋꯥ ꯅꯨꯄꯥꯗꯣ ꯃꯈꯣꯏ ꯑꯅꯤ ꯂꯥꯏꯔꯤꯛ ꯇꯝꯃꯤꯟꯅꯔꯒꯗꯤ ꯁꯣꯏꯗꯅ ꯏꯃꯨꯡ ꯑꯗꯣ ꯍꯦꯟꯅ ꯍꯦꯟꯅ ꯃꯃꯥꯒꯤ ꯀꯣꯛꯊꯛꯇ ꯑꯋꯥꯕ ꯄꯣꯠꯂꯨꯝ ꯄꯨꯔꯒꯅꯤ ꯈꯟꯕꯗꯒꯤ ꯃꯍꯥꯛ ꯂꯥꯏꯔꯤꯛ ꯇꯝꯕꯗꯣ ꯇꯣꯛꯊꯣꯛꯑꯦ꯫ ꯃꯃꯥꯅ ꯀꯩꯊꯦꯜ ꯀꯥꯗꯨꯅ ꯑꯃꯗꯤ ꯃꯍꯥꯛꯅ ꯐꯤ ꯁꯥꯗꯨꯅ ꯃꯗꯨꯗꯒꯤ ꯐꯪꯂꯛꯄ ꯁꯦꯜ ꯑꯗꯨꯅ ꯃꯧꯄ꯭ꯋꯥ ꯅꯨꯄꯥꯕꯨ ꯑꯐꯕ ꯁ꯭ꯀꯨꯜ ꯑꯃꯗ ꯇꯝꯍꯟꯗꯨꯅ ꯃꯍꯥꯛꯄꯨ ꯑꯣꯏꯅ ꯑꯐꯕ ꯃꯤ ꯑꯃ ꯑꯣꯏꯅꯅꯅꯕ ꯁꯦꯝꯂꯁꯤ ꯍꯥꯏꯅ ꯃꯃꯥꯒ ꯃꯥꯒ ꯊꯕꯛ ꯀꯟꯅ ꯁꯨꯏ꯫ ꯑꯍꯤꯡ ꯅꯨꯃꯤꯗꯥꯡ ꯄꯨꯡ 10 ꯐꯥꯎꯕ ꯃꯍꯥꯛ ꯅꯨꯡꯇꯤꯒꯤ ꯐꯤ ꯁꯥꯏ꯫ ꯃꯧꯄ꯭ꯋꯥ ꯅꯨꯄꯥꯗꯣ ꯀ꯭ꯂꯥꯁ 8 ꯇꯝꯂꯦ꯫ ꯃꯍꯥꯛꯀꯤ ꯃꯆꯦ ꯁꯥꯟꯇꯤꯕꯂꯥꯗ ꯃꯧꯄ꯭ꯋꯥ ꯅꯨꯄꯥ ꯔꯥꯀꯦꯁꯅ ꯍꯦꯛ ꯍꯦꯛ ꯐꯥꯒꯤ ꯇꯧꯗꯨꯅ ꯍꯥꯏ, "ꯆꯤꯆꯦ, ꯆꯤꯆꯦ, ꯅꯪ ꯐꯤ ꯁꯥꯅ ꯁꯥꯅ ꯚꯨꯠꯀꯤ ꯋꯥꯔꯤ ꯇꯥꯕꯗ ꯅꯪ ꯁꯛꯇꯣ ꯚꯨꯠ ꯃꯥꯟꯁꯤꯜꯂꯛꯂꯦꯀꯣ" ꯍꯥꯏꯅ ꯍꯦꯛ ꯍꯦꯛ ꯂꯛꯅꯖꯩ꯫ ꯁꯥꯟꯇꯤꯕꯂꯥꯅꯁꯨ ꯃꯍꯥꯛꯀꯤ ꯃꯧꯄ꯭ꯋꯥ ꯅꯨꯄꯥ ꯑꯗꯨꯗ, "ꯍꯣꯏ, ꯃꯥꯟꯒꯦ ꯃꯥꯟꯁꯅꯨ, ꯅꯪꯗ ꯃꯥꯟꯗꯅꯅꯕ ꯍꯣꯠꯅꯧ" ꯍꯥꯏꯗꯨꯅ ꯍꯦꯛ ꯍꯦꯛ ꯈꯨꯝꯃꯤ꯫ ꯅꯣꯡꯃ ꯅꯨꯃꯤꯗꯥꯡ ꯑꯃ ꯃꯧꯄ꯭ꯋꯥ ꯅꯨꯄꯥꯅ ꯆꯥꯛ ꯆꯥꯕ ꯇꯣꯛꯂꯕ ꯃꯇꯨꯡꯗ ꯃꯆꯦꯒꯤ ꯐꯤ ꯁꯥꯔꯤꯕꯗꯨꯒꯤ ꯃꯅꯥꯛꯇ ꯆꯪꯁꯤꯜꯂꯛꯂꯒ ꯍꯥꯏꯔꯦ, "ꯆꯤꯆꯦ, ꯆꯤꯆꯦ, ꯅꯪꯅ ꯐꯤ ꯁꯥꯅ ꯁꯥꯅ ꯚꯨꯠꯀꯤ ꯋꯥꯔꯤ ꯇꯥꯔꯤꯕꯗꯨꯕꯨ ꯀꯤꯖꯗ꯭ꯔꯥ ꯍꯥꯏꯕ? ꯑꯍꯤꯡ ꯑꯁꯤꯗ ꯚꯨꯠꯀꯤ ꯋꯥꯔꯤ ꯇꯥꯔꯤꯕꯗꯨ ꯀꯤꯗ꯭ꯔꯥ ꯍꯥꯏꯕ? ꯑꯩꯗꯤ ꯌꯥꯝ ꯀꯤꯖꯩꯌꯦ꯫ ꯅꯪꯒꯤ ꯃꯣꯕꯥꯏꯜꯗꯣ ꯈꯔ ꯇꯞꯅ ꯊꯥꯎꯕ꯫" ꯃꯆꯦ ꯁꯥꯟꯇꯤꯕꯂꯥꯅ, "ꯑꯣ, ꯑꯩꯗꯤ ꯅꯨꯃꯤꯗꯥꯡꯁꯤꯗ ꯀꯤꯗꯅꯅꯕ ꯍꯥꯏꯅ ꯈꯔ ꯍꯧꯅ ꯊꯥꯔꯤꯕꯅꯤ꯫ ꯏꯄ꯭ꯋꯥ ꯅꯨꯄꯥꯒꯤ ꯂꯥꯏꯔꯤꯛ ꯄꯥꯕꯗ ꯑꯀꯥꯏꯕ ꯑꯣꯏꯔꯝꯃꯅꯤ꯫ ꯐꯔꯦ, ꯐꯔꯦ, ꯆꯤꯆꯦ, ꯇꯞꯅ ꯊꯥꯔꯒꯦ꯫ ꯑꯗꯣ ꯍꯌꯦꯡꯗꯒꯤꯗꯤ ꯆꯤꯆꯦ ꯕꯖꯥꯔꯗꯒꯤꯅꯦ ꯏꯌꯥꯔꯄꯤꯁ ꯑꯃ ꯂꯩꯔꯨꯔꯒ ꯏꯇꯣꯝꯇ ꯇꯥꯔꯒꯦ꯫ ꯅꯪ ꯅꯍꯥꯟꯅ ꯍꯥꯏꯔꯛꯄ ꯌꯥꯗ꯭ꯔꯣ? ꯆꯤꯆꯦꯗꯤ ꯊꯣꯏꯅꯕꯨ ꯈꯟꯖꯤꯜꯂꯨꯗꯦ꯫ ꯆꯠꯂꯣ, ꯆꯠꯂꯣ, ꯅꯪꯒꯤ ꯂꯥꯏꯔꯤꯛꯇꯨ ꯄꯥꯖꯔꯨꯔꯣ꯫ ꯑꯩ ꯇꯞꯅ ꯏꯇꯣꯝꯇ ꯇꯥꯅꯅꯕ ꯊꯥꯍꯧꯔꯒꯦ꯫ ꯁꯥꯎꯟꯗꯣ ꯀꯟꯅ ꯊꯥꯔꯛꯑꯣꯏꯕ" ꯍꯥꯏꯔꯒ ꯃꯧꯄ꯭ꯋꯥ ꯅꯨꯄꯥꯗꯣ ꯏꯃꯨꯡꯗ ꯆꯪꯍꯟꯈ꯭ꯔꯦ꯫ ꯁꯥꯟꯇꯤꯕꯂꯥ ꯐꯤ ꯑꯗꯨꯃꯛ ꯁꯥꯔꯤ꯫ ꯉꯥꯏꯍꯥꯛ ꯂꯩꯔꯒ ꯁꯥꯟꯇꯤꯕꯂꯥꯒꯤ ꯃꯃꯥꯅ, "ꯏꯕꯦꯝꯃ, ꯅꯪꯕꯨ ꯆꯥꯛꯁꯦ ꯍꯥꯟꯅ ꯆꯥꯊꯣꯛꯎꯔꯣꯅꯦ, ꯏꯪꯂꯒ ꯆꯥꯔꯗꯤ ꯍꯥꯎꯔꯔꯣꯏ꯫ ꯑꯗꯨꯒ ꯑꯃꯨꯛ ꯁꯥꯔꯣꯕ, ꯌꯥꯝ ꯄꯪꯊꯦꯡ ꯊꯦꯡꯅꯁꯨ ꯁꯥꯅꯨ" ꯍꯥꯏꯅ ꯀꯧꯔꯛꯂꯝꯃꯤ꯫ ꯅꯨꯃꯤꯠꯇꯣ ꯁꯥꯟꯇꯤꯕꯂꯥꯗꯣ ꯈꯔꯁꯨ ꯋꯥꯏ ꯍꯥꯏꯗꯨꯅ ꯆꯥꯛ ꯇꯣꯛꯂꯕ ꯃꯇꯨꯡꯗ ꯐꯤ ꯃꯈꯥ ꯇꯥꯅ ꯁꯥꯗ꯭ꯔꯦ꯫ ꯆꯨꯝꯗ꯭ꯔꯤꯡ ꯐꯃꯨꯡꯗ ꯆꯪꯗꯨꯅ ꯇꯨꯝꯈ꯭ꯔꯦ꯫ ꯅꯨꯃꯤꯠꯇꯨꯗ ꯁꯥꯟꯇꯤꯕꯂꯥꯗꯣ ꯃꯃꯪꯗ ꯌꯥꯝꯅ ꯑꯀꯤꯕ ꯃꯪ ꯑꯃ ꯃꯪꯂꯝꯃꯤ꯫ ꯃꯍꯥꯛ ꯀꯩꯊꯦꯜꯗ ꯐꯤ ꯊꯥꯕ ꯆꯠꯂꯝꯃꯤ꯫ ꯈꯪꯍꯧꯗꯅ ꯀꯩꯊꯦꯜ ꯄꯣꯂꯛꯇ ꯅꯣꯡꯃꯩ ꯀꯥꯞꯅꯔꯛꯄꯗ ꯀꯗꯣꯝꯗꯒꯤꯅꯣ ꯍꯥꯏꯖꯤꯜꯂꯛꯄ ꯃꯔꯨ ꯑꯃꯅ ꯁꯥꯟꯇꯤꯕꯂꯥꯒꯤ ꯃꯔꯥꯏꯕꯛꯇ ꯄꯥꯜꯂꯝꯃꯤ꯫ ꯃꯍꯥꯛ ꯈꯨꯗꯛꯇ ꯂꯣꯡꯅ ꯍꯥꯏꯊꯗꯨꯅ ꯇꯨꯈꯤꯔꯝꯃꯤ꯫ ꯃꯍꯥꯛꯀꯤ ꯍꯛꯆꯥꯡꯗꯒꯤ ꯊꯋꯥꯏ ꯑꯗꯣ ꯊꯣꯔꯛꯂꯝꯃꯤ꯫ ꯃꯍꯥꯛꯀꯤ ꯍꯛꯆꯥꯡ ꯑꯗꯣ ꯏꯊꯦꯡꯂꯛꯇ ꯇꯥꯔꯤꯕꯗꯣ ꯀꯅꯥꯃꯠꯇꯅ ꯍꯟꯅ ꯌꯦꯡꯕꯤꯗꯅ ꯃꯥꯒꯤ ꯃꯥꯒꯤ ꯊꯋꯥꯏ ꯍꯤꯡꯅꯅꯕ ꯀꯣꯏꯆꯦꯟ ꯆꯦꯟꯅꯔꯤꯕꯗꯣ ꯃꯍꯥꯛꯀꯤ ꯊꯋꯥꯏꯅ ꯎꯏ꯫ ꯃꯍꯥꯛꯅ ꯃꯍꯥꯛꯀꯤ ꯍꯛꯆꯥꯡ ꯑꯗꯨꯕꯨ ꯎꯔꯒ ꯀꯟꯅ ꯀꯞꯂꯝꯃꯤ꯫ ꯃꯇꯝ ꯑꯗꯨꯃꯛꯇꯗ ꯌꯥꯝꯅ ꯇꯝꯊꯤꯕ, ꯌꯦꯡꯕꯗ ꯃꯤꯁꯨ ꯁꯥꯁꯨ ꯃꯥꯟꯕ ꯁꯛꯇꯝ ꯑꯅꯤꯈꯛ ꯂꯥꯛꯂꯒ ꯃꯍꯥꯛꯄꯨ ꯃꯈꯨꯗꯥꯡ ꯑꯅꯤꯗ ꯄꯥꯏꯗꯨꯅ ꯅꯝꯗꯨꯅ ꯐꯥꯗꯨꯅ ꯄꯨꯈꯤꯔꯝꯃꯤ꯫ ꯑꯗꯨꯗꯒꯤ ꯌꯥꯝꯅ ꯆꯥꯎꯕ ꯌꯨꯝ ꯑꯃꯒꯤ ꯃꯅꯨꯡꯗ ꯄꯨꯁꯤꯜꯂꯝꯃꯤ꯫ ꯌꯨꯝ ꯑꯗꯨꯒꯤ ꯃꯅꯨꯡꯗ ꯃꯤꯑꯣꯏ ꯀꯌꯥ ꯑꯃ ꯀꯞ ꯂꯥꯎꯗꯨꯅ ꯂꯩꯔꯝꯃꯤ꯫ ꯀꯅꯥ ꯑꯃꯒꯤꯅ ꯃꯈꯨꯠꯇꯣ ꯊꯥꯡꯅ ꯀꯛꯊꯠꯂꯤ, ꯀꯅꯥ ꯑꯃꯒꯤꯅ ꯉꯔꯪ ꯉꯔꯪ ꯆꯥꯛꯂꯤꯕ ꯃꯩ ꯑꯗꯨꯗ ꯃꯈꯣꯡ ꯑꯗꯣ ꯃꯩ ꯊꯥꯔꯤ꯫ ꯄꯤꯛꯂꯤꯕ ꯅꯨꯄꯥ ꯃꯆꯥ ꯑꯅꯤ ꯑꯍꯨꯝ ꯑꯃꯁꯨ ꯆꯥꯎꯔꯕ ꯈꯥꯡꯖꯥꯎ ꯑꯃꯒꯤ ꯃꯅꯨꯡꯗ ꯂꯪꯁꯤꯟꯗꯨꯅ ꯍꯥꯠꯂꯤ꯫ ꯄꯨꯝꯅꯃꯛ ꯑꯗꯣ ꯎꯔꯨꯕꯗ ꯁꯥꯟꯇꯤꯕꯂꯥ ꯀꯤꯕꯅ ꯃꯁꯥꯗꯣ ꯊꯛ ꯊꯛ ꯅꯤꯛꯂꯗꯨꯅ ꯃꯍꯥꯛꯄꯨ ꯀꯟꯕꯤꯅꯅꯕ ꯀꯣꯏꯂꯥꯎ ꯀꯣꯏꯂꯥꯎ ꯂꯥꯎꯔꯝꯃꯤ꯫ "ꯏꯕꯦꯝꯃ, ꯏꯕꯦꯝꯃ" ꯍꯥꯏꯅ ꯃꯃꯥꯅ ꯍꯧꯗꯣꯔꯛꯄꯗꯨꯗ ꯃꯍꯥꯛ ꯒ꯭ꯌꯥꯟ ꯈꯪꯇꯥ ꯇꯥꯔꯝꯃꯤ꯫ ꯃꯅꯥꯛꯇ ꯃꯃꯥꯒ ꯃꯧꯄ꯭ꯋꯥꯅꯨꯄꯥ ꯑꯗꯨꯒ ꯂꯦꯞꯇꯨꯅ ꯂꯩꯔꯝꯃꯤ꯫ "ꯀꯩꯗꯧꯔꯒꯦ ꯏꯃꯥ? ꯀꯩꯗꯧꯔꯒꯦ?" ꯍꯪꯕꯗ, "ꯀꯔꯤꯒꯤꯅꯣ ꯅꯪꯕꯨ ꯑꯗꯨꯛ ꯀꯟꯅ ꯑꯍꯤꯡ ꯑꯁꯤꯗ ꯈꯪꯂꯥꯎ ꯈꯪꯂꯥꯎ ꯂꯥꯎꯔꯤꯕꯗꯨꯕꯣ?" "ꯑꯣ, ꯏꯃꯥ, ꯑꯩ ꯃꯪ ꯑꯣꯏꯔ ꯃꯥꯜꯂꯦ꯫ ꯌꯥꯝꯅ ꯇꯝꯊꯤꯕ ꯃꯪ ꯑꯃ ꯃꯪꯂꯨꯔꯦ꯫ ꯃꯗꯨꯗ ꯑꯩ ꯑꯗꯣ ꯀꯤꯃꯟꯈꯤꯕꯅ ꯑꯩꯕꯨ ꯀꯟꯕꯤꯅꯅꯕ ꯀꯟꯅ ꯀꯟꯅ ꯂꯥꯎꯔꯝꯕꯅꯤ꯫" ꯃꯁꯥꯗꯣ ꯏꯄꯥ ꯄꯥꯈꯠꯄ, ꯏꯇꯛ ꯊꯛꯀꯠꯄ ꯃꯇꯧ ꯑꯗꯣ ꯎꯕꯗ ꯃꯃꯥꯗꯣ ꯅꯨꯡꯉꯥꯏꯔꯝꯗꯦ꯫ ꯃꯁꯝ ꯃꯅꯥꯗꯣ ꯏꯐꯥ ꯐꯥꯔꯗꯨꯅ ꯑꯀꯣꯏꯕꯗꯨꯗ ꯏꯊꯛ ꯊꯛꯀꯠꯅ ꯀꯣꯏꯌꯦꯡ ꯌꯦꯡꯂꯤ꯫ ꯃꯇꯧ ꯑꯗꯣ ꯎꯔꯒ ꯃꯃꯥꯅ ꯈꯜꯂꯤ, "ꯑꯩꯒꯤ ꯏꯆꯥꯁꯦ ꯅꯨꯡꯇꯤ ꯅꯨꯃꯤꯠ ꯈꯨꯗꯤꯡꯒꯤ ꯑꯍꯤꯡ ꯊꯦꯡꯂꯕ ꯐꯥꯎꯕ ꯃꯣꯕꯥꯏꯜꯗ ꯑꯀꯤ ꯑꯀꯤꯕ ꯋꯥꯔꯤ ꯀꯌꯥ ꯇꯥꯔꯒ ꯅꯨꯡꯉꯥꯏꯅ ꯐꯤ ꯁꯥꯖꯕꯅꯤ꯫ ꯃꯗꯣ ꯐꯥꯎꯕꯗ ꯃꯉꯣꯟꯗ ꯑꯀꯤꯕ ꯅꯣꯡꯃꯇ ꯎꯈꯤꯗꯦ꯫ ꯑꯗꯨꯕꯨ ꯉꯁꯤ ꯃꯍꯥꯛꯀꯤ ꯃꯃꯪꯗ ꯃꯍꯥꯛꯅ ꯏꯀꯤ ꯀꯤꯕ ꯑꯃꯗꯤ ꯏꯊꯛ ꯊꯛꯀꯠꯄꯒꯤ ꯃꯇꯧ ꯑꯃ ꯎꯕꯗꯨꯗ ꯃꯃꯥꯗꯣ, 'ꯐꯔꯦ, ꯐꯔꯦ, ꯏꯕꯦꯝꯃ, ꯉꯁꯤꯗꯤ ꯏꯃꯥ ꯏꯆꯥ ꯑꯩꯈꯣꯏ ꯑꯍꯨꯝ ꯇꯨꯝꯃꯤꯟꯅꯔꯁꯤ" ꯍꯥꯏꯗꯨꯅ ꯐꯃꯨꯡꯗ ꯃꯧꯄꯥ ꯅꯨꯄꯥ ꯑꯗꯨꯒ ꯃꯥꯒ ꯇꯨꯝꯍꯜꯂꯒ ꯃꯃꯥ ꯑꯗꯨꯅ ꯃꯈꯥꯗ ꯐꯛ ꯑꯃ ꯊꯥꯔꯒ ꯇꯨꯝꯂꯝꯃꯤ꯫ ꯃꯊꯪ ꯅꯨꯃꯤꯠꯀꯤ ꯅꯨꯃꯤꯗꯥꯡꯗ ꯃꯍꯧꯁꯥꯒꯨꯝ ꯁꯥꯟꯇꯤꯕꯂꯥꯗꯣ ꯑꯗꯨꯃꯛ ꯃꯥꯒꯤ ꯐꯤꯁꯥꯀꯣꯜꯗ ꯐꯤ ꯁꯥꯔꯤ꯫ ꯑꯗꯨꯕꯨ ꯃꯃꯥꯡꯒꯤ ꯃꯇꯧꯒꯨꯝꯅꯗꯤ ꯃꯍꯥꯛ ꯉꯁꯤꯗꯤ ꯚꯨꯠꯀꯤ ꯑꯀꯤꯕ ꯋꯥꯔꯤ ꯑꯃꯠꯇ ꯃꯍꯥꯛꯀꯤ ꯃꯣꯕꯥꯏꯜꯗ ꯊꯥꯗꯨꯅ ꯇꯥꯗ꯭ꯔꯦ꯫ ꯆꯨꯝꯗ꯭ꯔꯤꯡ ꯃꯍꯥꯛ ꯐꯤ ꯑꯗꯨꯃꯛ ꯁꯥꯔꯤ꯫ ꯏꯈꯪ ꯈꯪꯍꯧꯗꯅ ꯃꯍꯥꯛꯀꯤ ꯃꯅꯥꯛꯇ ꯀꯨꯜꯂꯝꯕ ꯃꯈꯣꯏꯒꯤ ꯍꯨꯏ ꯑꯗꯨꯅ ꯈꯪꯈꯣꯡ ꯈꯣꯡꯂꯛꯄꯗ ꯁꯥꯟꯇꯤꯕꯂꯥ ꯈꯪꯄ꯭ꯔꯦꯛ ꯈꯪꯉꯤ꯫ ꯃꯍꯥꯛꯅ ꯁꯥꯎꯔꯗꯨꯅ, "ꯑꯔꯥꯡꯕꯤ, ꯀꯩꯗꯧꯔꯒꯦ ꯅꯪꯅ ꯈꯪꯈꯣꯡ ꯈꯣꯡꯂꯤꯗꯨꯕꯣ? ꯆꯠꯂꯣ, ꯆꯠꯂꯣ!" ꯍꯥꯏꯗꯅ ꯁꯥꯎꯗꯨꯅ ꯇꯥꯜꯂꯝꯃꯤ꯫ ꯑꯗꯨꯗꯒꯤ ꯍꯨꯏ ꯑꯗꯣ ꯄꯔꯞ ꯄꯔꯞ ꯊꯣꯡꯒꯥꯜ ꯂꯣꯝꯗ ꯆꯦꯟꯊꯣꯛꯈ꯭ꯔꯦ꯫ ꯉꯥꯏꯍꯥꯛꯇꯪ ꯂꯩꯔꯒ ꯑꯃꯨꯛ ꯍꯨꯏ ꯑꯗꯣ ꯇꯁꯦꯡꯅ ꯈꯣꯟꯖꯦꯜ ꯑꯗꯣ ꯁꯤꯊ ꯁꯤꯊꯅ ꯁꯥꯡꯅ ꯁꯥꯡꯅ ꯈꯣꯡꯗꯨꯅ ꯀꯞꯄꯒꯤ ꯃꯑꯣꯡꯗ ꯑꯍꯜꯁꯤꯡꯅ ꯍꯥꯏꯅꯕ ꯍꯨꯏ ꯑꯃꯗꯤ ꯍꯧꯗꯣꯡꯁꯤꯡ, ꯁꯥ ꯉꯥꯗꯤ ꯐꯠꯇꯕ ꯁꯥꯔꯣꯏ ꯉꯥꯔꯣꯏ, ꯐꯠꯇꯕ ꯚꯨꯠ ꯄ꯭ꯔꯦꯠ ꯎꯕ ꯃꯇꯝꯗ ꯃꯈꯣꯏꯗꯤ ꯁꯥꯡꯅ ꯁꯤꯊ ꯁꯤꯊ ꯆꯤꯡꯗꯨꯅ ꯍꯦꯛ ꯍꯦꯛ ꯈꯣꯡꯉꯤ ꯍꯥꯏꯅꯕꯗꯣ ꯈꯪꯅꯤꯡ ꯅꯤꯡꯁꯤꯡꯂꯛꯏ꯫ ꯃꯍꯥꯛ ꯉꯔꯥꯡꯒꯤ ꯃꯪꯗ ꯎꯈꯤꯕ ꯑꯀꯤꯕꯗꯨꯒꯤ ꯃꯅꯤꯜ ꯍꯧꯖꯤꯛꯁꯨ ꯀꯣꯛꯇ꯭ꯔꯤꯕꯅꯤ꯫ ꯃꯁꯥꯗ ꯑꯀꯤꯕ ꯑꯃ ꯐꯥꯎꯈꯤꯕꯗꯨꯅ ꯉꯁꯤꯗꯤ ꯃꯍꯥꯛꯅ ꯐꯤ ꯁꯥꯕ ꯃꯇꯝꯗ ꯑꯀꯤꯕ ꯋꯥꯔꯤ ꯑꯃꯠꯇ ꯇꯥꯗꯅ ꯇꯨꯃꯤꯟꯅ ꯐꯤ ꯁꯥꯔꯤꯕꯅꯤ꯫ ꯍꯨꯏ ꯑꯗꯨꯅ ꯈꯣꯡꯕꯗꯣ ꯇꯥꯔꯒ ꯁꯥꯟꯇꯤꯕꯂꯥ ꯃꯄꯨꯛꯅꯤꯡꯗ ꯆꯤꯡꯅꯕ ꯑꯃꯗꯤ ꯑꯀꯤꯕ ꯐꯥꯎꯔꯛꯏ꯫ ꯑꯁꯨꯝꯅ ꯀꯤꯕꯁꯦ ꯃꯍꯥꯛ ꯃꯍꯧꯁꯥ ꯃꯃꯥꯡꯗ ꯑꯃꯨꯛꯇ ꯇꯧꯈꯤꯗ꯭ꯔꯤ꯫ ꯃꯍꯥꯛꯅ ꯃꯃꯥꯕꯨ ꯀꯧꯊꯣꯛꯂꯝꯃꯤ, ꯑꯗꯨꯒ ꯃꯍꯥꯛꯀꯤ ꯃꯅꯥꯛꯇ ꯉꯥꯏꯍꯥꯛꯇ ꯐꯝꯕꯤꯌꯨ, ꯐꯤ ꯁꯥꯒꯦ ꯍꯥꯏꯗꯨꯅ ꯃꯃꯥꯕꯨ ꯁꯪꯍꯜꯂꯒ ꯃꯍꯥꯛꯅ ꯐꯤ ꯑꯗꯣ ꯃꯈꯥ ꯇꯥꯅ ꯁꯥꯔꯝꯃꯤ꯫ ꯃꯃꯥꯅꯁꯨ ꯃꯊꯃꯣꯏꯗ ꯈꯜꯂꯤ, "ꯑꯩꯒꯤ ꯏꯆꯥꯁꯦ ꯉꯔꯥꯡꯗꯒꯤ ꯃꯑꯣꯡ ꯑꯃ ꯏꯇꯧ ꯇꯧꯏ, ꯃꯁꯥꯗ ꯑꯀꯤꯕ ꯑꯃꯠꯇ ꯂꯩꯇꯕ, ꯀꯤꯒꯟꯗꯕ ꯏꯆꯥꯅꯤ꯫ ꯑꯗꯨꯒ ꯀꯝꯗꯧꯅꯅꯣ ꯃꯍꯥꯛꯅ ꯃꯑꯣꯡ ꯑꯃ, ꯑꯍꯣꯡꯕ ꯑꯃ ꯂꯥꯛꯂꯤꯕꯁꯦ?" ꯈꯜꯂꯨꯕꯗ ꯃꯃꯥꯗꯣ ꯊꯃꯣꯏꯅꯨꯡꯗꯗꯤ ꯅꯨꯡꯉꯥꯏꯔꯝꯗꯦ꯫ ꯊꯪꯅꯕ ꯅꯨꯃꯤꯠꯇ ꯁꯥꯟꯇꯤꯕꯂꯥꯅ ꯃꯍꯧꯁꯥꯒꯨꯝ ꯐꯤ ꯁꯥꯔꯝꯃꯤ꯫ ꯃꯇꯝ ꯑꯗꯨꯗ ꯃꯍꯥꯛꯀꯤ ꯃꯃꯥꯅ "ꯆꯥꯛ ꯂꯣꯏꯔꯦ, ꯆꯥꯔꯔꯣ" ꯍꯥꯏꯅ ꯀꯧꯔꯛꯏ꯫ ꯁꯥꯟꯇꯤꯕꯂꯥꯅ "ꯂꯥꯛꯑꯒꯦ, ꯂꯥꯛꯑꯒꯦ" ꯍꯥꯏꯔꯒ ꯐꯤ ꯑꯗꯣ ꯐꯤꯗꯨꯞ ꯃꯆꯥ ꯑꯃꯇꯪ ꯃꯈꯥ ꯂꯧꯊꯔꯝꯃꯤ꯫ ꯑꯗꯨ ꯊꯝꯂꯝꯂꯒ ꯃꯍꯥꯛꯅ ꯆꯥꯛ ꯆꯥꯔꯨꯔꯒꯦ ꯈꯟꯅ ꯍꯦꯛ ꯂꯩꯊꯣꯔꯛꯄꯗ, ꯃꯍꯥꯛꯀꯤ ꯐꯤꯁꯥꯀꯣꯜ ꯊꯝꯂꯤꯕ ꯃꯥꯡꯒꯣꯜꯒꯤ ꯍꯦꯛ ꯊꯪꯅꯕ ꯐꯛꯂꯥꯡꯗꯨꯒꯤ ꯃꯔꯨꯝꯗ ꯀꯅꯥꯒꯨꯝꯕ ꯑꯃ, ꯃꯁꯛꯇꯤ ꯎꯍꯧꯗꯕ ꯑꯃ ꯈꯪꯆꯦꯟ ꯆꯦꯟꯈꯤꯕꯗꯣ ꯃꯍꯥꯛꯀꯤ ꯃꯃꯤꯠꯃꯛꯅ ꯎꯍꯧꯈꯤ꯫ ꯃꯍꯥꯛꯀꯤ ꯃꯧꯄ꯭ꯋꯥꯅꯨꯄꯥ ꯑꯗꯨꯅ ꯃꯍꯥꯛꯄꯨ ꯂꯪꯅꯔꯤꯕꯣꯏ ꯅꯤꯡꯗꯨꯅ ꯃꯍꯥꯛ ꯈꯪꯁꯥꯎ ꯁꯥꯎꯔꯝꯃꯤ꯫ "ꯔꯥꯀꯦꯁ! ꯔꯥꯀꯦꯁ! ꯀꯔꯤꯅꯣ ꯅꯪꯅ ꯑꯍꯤꯡꯁꯤꯗ ꯇꯧꯔꯤꯁꯦ?" ꯍꯥꯏꯗꯨꯅ ꯀꯟꯅ ꯂꯥꯎꯗꯨꯅ ꯍꯥꯏꯔꯛꯂꯝꯃꯤ꯫ ꯃꯇꯝ ꯑꯗꯨꯃꯛꯇꯗ ꯃꯍꯥꯛꯀꯤ ꯃꯧꯄ꯭ꯋꯥꯅꯨꯄꯥꯗꯤ ꯃꯍꯥꯛꯅ ꯐꯤ ꯁꯥꯔꯤꯕ ꯑꯗꯨꯒ ꯍꯦꯛ ꯊꯪꯅꯕ ꯀꯥꯗ ꯂꯥꯏꯔꯤꯛ ꯄꯥꯗꯨꯅ ꯂꯩ꯫ ꯀꯥꯗꯒꯤ ꯃꯧꯄ꯭ꯋꯥꯅꯨꯄꯥ ꯑꯗꯨꯅ, "ꯆꯤꯆꯦ, ꯀꯩꯗꯧꯔꯒꯦ?" ꯍꯥꯏꯅ ꯏꯅꯛ ꯅꯛꯅ ꯈꯨꯝꯂꯛꯂꯝꯃꯤ꯫ ꯃꯍꯥꯛ ꯁ꯭ꯋꯥꯏ ꯂꯥꯎꯏ꯫ ꯃꯇꯝ ꯑꯗꯨꯃꯛꯇꯗ ꯊꯣꯡꯒꯥꯜꯂꯣꯝꯗꯒꯤ ꯃꯈꯣꯏꯒꯤ ꯍꯨꯏ ꯑꯗꯨꯅ ꯉꯔꯥꯡꯒꯤ ꯃꯇꯧꯒꯨꯝ ꯁꯤꯊ ꯁꯤꯊ ꯁꯥꯡꯅ ꯁꯥꯡꯅ ꯆꯤꯡꯗꯨꯅ ꯀꯞꯄ ꯍꯧꯔꯛꯂꯝꯃꯤ꯫ ꯁꯥꯟꯇꯤꯕꯂꯥꯗꯣ ꯀꯤꯕꯅ ꯃꯁꯥꯗꯣ ꯊꯛ ꯊꯛ ꯅꯤꯛꯂꯛꯂꯝꯃꯤ꯫ ꯏꯃꯨꯡꯂꯣꯝꯗ ꯄꯔꯞ ꯄꯔꯞ ꯆꯪꯂꯛꯂꯦ꯫ ꯑꯗꯨꯒ ꯋꯥꯁꯦ ꯃꯃꯥꯗ ꯍꯥꯏꯁꯤꯔꯥ ꯍꯥꯏꯅ ꯈꯜꯂꯦ, ꯑꯗꯨꯕꯨ ꯃꯃꯥꯈꯣꯏ ꯀꯤꯈꯤꯒꯗ꯭ꯔꯥ ꯈꯟꯕꯗꯒꯤ ꯇꯨꯃꯤꯟꯅ ꯂꯩꯔꯦ꯫ ꯆꯥꯛꯁꯨ ꯅꯤꯡꯊꯤ ꯅꯨꯡꯉꯥꯏꯅ ꯆꯥꯗ꯭ꯔꯦ꯫ ꯆꯥꯛꯈꯣꯝ ꯑꯍꯨꯝ ꯃꯔꯤ ꯆꯥꯔꯒ "ꯑꯩ ꯆꯥꯅꯤꯡꯗ꯭ꯔꯦ" ꯍꯥꯏꯗꯨꯅ ꯃꯍꯥꯛ ꯃꯈꯥ ꯇꯥꯅ ꯐꯤ ꯁꯥꯕ ꯃꯄꯥꯟꯗ ꯊꯣꯛꯇ꯭ꯔꯦ꯫ ꯆꯨꯝꯗ꯭ꯔꯤꯡ ꯃꯍꯥꯛꯀꯤ ꯐꯃꯨꯡꯗ ꯆꯪꯗꯨꯅ ꯇꯨꯝꯈ꯭ꯔꯦ꯫ ꯈꯪꯍꯧꯗꯅ ꯍꯨꯏ ꯌꯥꯝꯅ ꯀꯟꯅ ꯈꯣꯡꯕꯒꯤ ꯈꯣꯟꯖꯦꯜ ꯈꯔ ꯁꯥꯟꯇꯤꯕꯂꯥꯅ ꯇꯥꯔꯛꯄꯗ ꯃꯍꯥꯛ ꯃꯤꯀꯞ ꯈꯪꯊꯣꯛ ꯊꯣꯛꯂꯝꯃꯤ꯫ ꯄꯨꯡ ꯀꯌꯥ ꯇꯥꯔꯕꯅꯣ ꯍꯥꯏꯗꯨꯅ ꯃꯍꯥꯛꯀꯤ ꯐꯃꯨꯡ ꯅꯥꯀꯜꯗ ꯂꯩꯔꯤꯕ ꯃꯣꯕꯥꯏꯜ ꯑꯗꯣ ꯃꯥꯗꯨꯅ ꯌꯦꯡꯉꯤ꯫ ꯅꯨꯃꯤꯗꯥꯡꯒꯤ ꯄꯨꯡ 12:30 ꯈꯔ ꯍꯦꯜꯂꯝꯂꯦ꯫ ꯁꯥꯟꯇꯤꯕꯂꯥꯅ ꯌꯥꯝꯅ ꯇꯞꯅ ꯐꯤꯁꯥꯀꯣꯜꯒꯤ ꯈꯣꯟꯖꯦꯜ ꯑꯃꯈꯛ ꯃꯍꯥꯛꯅ ꯇꯥꯔꯝꯃꯤ꯫ ꯈꯣꯟꯖꯦꯜ ꯑꯗꯣ ꯀꯗꯥꯏꯗꯒꯤꯅꯣ? ꯃꯈꯣꯏꯒꯤ ꯂꯩꯀꯥꯏ ꯑꯗꯨꯗꯗꯤ ꯑꯍꯤꯡ ꯑꯍꯤꯡ ꯐꯤ ꯁꯥꯕꯒꯤ ꯈꯣꯟꯖꯦꯜꯁꯦ ꯃꯃꯥꯡꯗ ꯑꯃꯨꯛꯇꯁꯨ ꯇꯥꯈꯤꯗꯦ꯫ ꯉꯁꯤ ꯌꯥꯝꯅ ꯊꯦꯡꯂꯕ ꯃꯇꯝ ꯑꯁꯤꯗ ꯐꯤ ꯁꯥꯕꯒꯤ ꯈꯣꯟꯖꯦꯜ ꯑꯃ ꯇꯥꯔꯤꯕꯁꯦ ꯀꯗꯣꯝꯗꯅꯣ ꯍꯥꯏꯗꯨꯅ ꯃꯨꯟꯅ ꯅꯥꯀꯣꯡ ꯊꯥꯡꯒꯠꯇꯨꯅ ꯇꯥꯅꯅꯕ ꯍꯣꯠꯅꯔꯝꯃꯤ꯫ ꯈꯣꯟꯖꯦꯜ ꯑꯗꯣ ꯈꯔ ꯈꯔꯇ ꯅꯛꯁꯤꯜꯂꯛꯂꯝꯃꯤ꯫ ꯃꯃꯩꯊꯪꯗꯗꯤ ꯈꯣꯟꯖꯦꯜ ꯑꯗꯣ ꯃꯍꯥꯛꯀꯤ ꯐꯤꯁꯥꯀꯣꯜ ꯑꯗꯨꯗꯒꯤ ꯊꯣꯔꯛꯄ ꯈꯣꯟꯖꯦꯜ ꯑꯣꯏꯅ ꯇꯥꯔꯦ꯫ ꯃꯍꯥꯛꯀꯤ ꯃꯥꯡꯒꯣꯜꯗ ꯊꯝꯂꯤꯕ ꯐꯤꯁꯥꯀꯣꯜ ꯑꯗꯣ ꯀꯅꯥꯅ ꯐꯤ ꯁꯥꯔꯤꯕꯅꯣꯁꯨ ꯈꯪꯗꯦ, ꯐꯤ ꯁꯥꯕꯒꯤ ꯈꯣꯟꯖꯦꯜ ꯑꯗꯣ ꯇꯥꯔꯛꯂꯝꯃꯤ꯫ ꯃꯍꯥꯛ ꯀꯤꯕꯅ ꯂꯣꯏꯔꯝꯃꯤ꯫ ꯐꯃꯨꯡꯗꯒꯤ ꯇꯞꯅ ꯍꯧꯒꯠꯂꯛꯇꯨꯅ ꯀꯔꯤꯃꯠꯇ ꯃꯈꯣꯜ ꯊꯣꯛꯍꯟꯗꯅ ꯃꯃꯥꯒꯤ ꯐꯃꯨꯡꯗ ꯌꯦꯡꯂꯛꯂꯝꯃꯤ꯫ ꯃꯃꯥꯁꯨ ꯅꯤꯡꯉꯥꯏꯗꯅ ꯇꯨꯝꯂꯤ꯫ ꯑꯗꯨꯒ ꯊꯪꯅꯅ ꯂꯩꯔꯤꯕ ꯐꯃꯨꯡ ꯑꯗꯨꯗꯅ ꯃꯍꯥꯛꯀꯤ ꯃꯧꯄ꯭ꯋꯥꯅꯨꯄꯥ ꯔꯥꯀꯦꯁ ꯅꯨꯡꯉꯥꯏꯅ ꯇꯨꯝꯂꯤꯕꯗꯣ ꯎꯔꯝꯃꯤ꯫ ꯑꯃꯨꯛ ꯁꯥꯟꯇꯤꯕꯂꯥꯗꯣ ꯇꯞꯅ ꯑꯃꯨꯛ ꯆꯪꯂꯛꯇꯨꯅ ꯃꯍꯥꯛꯀꯤ ꯐꯃꯨꯡꯗ ꯀꯥꯈꯠꯂꯝꯃꯤ꯫ ꯐꯤꯁꯥꯀꯣꯜꯒꯤ ꯈꯣꯟꯖꯦꯜ ꯑꯗꯨꯗꯤ ꯃꯍꯥꯛ ꯑꯗꯨꯃꯛ ꯇꯥꯔꯤ꯫ ꯑꯍꯤꯡ ꯑꯗꯨꯗ ꯊꯣꯛꯇꯨꯅ ꯃꯄꯥꯜꯗ ꯃꯍꯥꯛꯀꯤ ꯐꯤꯁꯥꯀꯣꯜꯗ ꯐꯤ ꯁꯥꯔꯤꯕ ꯑꯗꯣ ꯀꯅꯥꯅꯣ ꯍꯥꯏꯕꯗꯣ ꯌꯥꯝꯅ ꯌꯦꯡꯅꯤꯡꯕ ꯐꯥꯎꯔꯛꯂꯝꯃꯤ꯫ ꯑꯗꯨꯕꯨ ꯃꯍꯥꯛꯁꯨ ꯃꯄꯥꯜ ꯊꯣꯛꯄꯗꯨꯗꯤ ꯀꯤꯔꯝꯃꯤ꯫ ꯃꯍꯥꯛꯅ ꯋꯥꯈꯜ ꯑꯃ ꯂꯥꯛꯇꯨꯅ ꯇꯨꯃꯤꯟꯅ ꯃꯍꯥꯛꯀꯤ ꯃꯧꯄ꯭ꯋꯥꯅꯨꯄꯥꯒꯤ ꯀꯥ ꯑꯗꯨꯗ ꯆꯪꯈꯤꯔꯝꯃꯤ꯫ ꯃꯧꯄ꯭ꯋꯥꯅꯨꯄꯥꯒꯤ ꯀꯥ ꯑꯗꯨꯒ ꯃꯥꯡꯒꯣꯜꯒꯤ ꯀꯥꯒꯗꯤ ꯊꯪꯅꯔꯦ꯫ ꯊꯣꯡꯅꯥꯎ ꯑꯗꯨꯒꯤ ꯑꯍꯣꯕ ꯃꯈꯨꯜ ꯃꯆꯥ ꯑꯃꯗꯒꯤ ꯃꯄꯥꯜꯒꯤ ꯐꯤꯁꯥꯀꯣꯜ ꯑꯗꯨꯗ ꯌꯦꯡꯂꯝꯃꯤ꯫ ꯃꯍꯥꯛꯅ ꯍꯦꯛ ꯌꯦꯡꯊꯣꯛꯂꯨꯕꯗ ꯃꯍꯥꯛꯀꯤ ꯐꯤꯁꯥꯀꯣꯜ ꯑꯗꯨꯗꯒꯤ ꯃꯁꯛ ꯎꯍꯧꯗꯕ ꯁꯛꯇꯝ ꯑꯃ ꯃꯍꯥꯛꯀꯤ ꯌꯨꯝ ꯅꯥꯀꯜ ꯑꯗꯣꯝꯗ ꯈꯪꯆꯦꯟ ꯆꯦꯟꯁꯤꯟꯈꯤꯕꯒꯨꯝ ꯃꯍꯥꯛꯅ ꯎꯍꯧꯈꯤ꯫ ꯃꯍꯥꯛ ꯈꯪꯄ꯭ꯔꯦꯛ ꯈꯪꯉꯤ꯫ ꯁꯛꯇꯝ ꯑꯗꯣ ꯃꯃꯥꯡꯗꯁꯨ ꯃꯍꯥꯛꯅ ꯎꯈ꯭ꯔꯕꯅꯤ꯫ ꯁꯥꯟꯇꯤꯕꯂꯥ ꯄꯔꯞ ꯄꯔꯞ ꯍꯧꯒꯠꯇꯨꯅ ꯊꯣꯔꯛꯂꯒ ꯃꯍꯥꯛꯀꯤ ꯃꯃꯥ ꯑꯃꯁꯨꯡ ꯃꯧꯄ꯭ꯋꯥꯅꯨꯄꯥꯅ ꯇꯨꯝꯂꯤꯕ ꯃꯅꯥꯛ ꯑꯗꯨꯗ ꯆꯞ ꯂꯦꯞꯇꯨꯅ ꯂꯩ꯫ ꯃꯃꯥ ꯍꯧꯗꯣꯛꯇꯨꯅ ꯍꯥꯏꯔꯁꯤꯔꯥ ꯍꯥꯏꯅ ꯈꯜꯂꯤ꯫ ꯑꯗꯨꯕꯨ ꯅꯤꯡꯉꯥꯏꯗꯅ ꯇꯨꯝꯂꯤꯕ ꯃꯧꯄ꯭ꯋꯥꯅꯨꯄꯥ ꯑꯃꯗꯤ ꯃꯃꯥꯕꯨ ꯑꯃꯨꯛ ꯍꯧꯗꯣꯛꯅꯤꯡꯗ꯭ꯔꯦ꯫ ꯇꯨꯃꯤꯟꯅ ꯆꯪꯂꯛꯇꯨꯅ ꯃꯍꯥꯛꯀꯤ ꯐꯃꯨꯡꯗ ꯀꯥꯈꯠꯂꯦ꯫ ꯑꯗꯨꯕꯨ ꯃꯤꯠ ꯑꯗꯣ ꯀꯔꯤꯃꯠꯇ ꯎꯏꯁꯤꯟꯕ ꯌꯥꯗꯅ ꯑꯗꯨꯃꯛ ꯅꯣꯡꯉꯥꯟꯈ꯭ꯔꯦ꯫ ꯃꯊꯪꯒꯤ ꯅꯨꯃꯤꯠꯇ ꯊꯣꯛꯂꯤꯕ ꯊꯧꯗꯣꯛꯁꯤꯡ ꯑꯗꯨꯒꯤ ꯃꯔꯝꯗ ꯁꯥꯟꯇꯤꯕꯂꯥꯅ ꯃꯍꯥꯛꯀꯤ ꯃꯃꯥꯗ ꯀꯔꯤꯒꯨꯝꯕ ꯑꯃꯠꯇ ꯍꯥꯏꯔꯝꯗꯦ꯫ ꯑꯗꯨꯕꯨ ꯃꯁꯥꯗꯗꯤ ꯑꯍꯤꯡꯗ ꯐꯤ ꯁꯥꯒꯅꯤ ꯈꯜꯂꯨꯕꯗ ꯃꯍꯥꯛ ꯂꯩꯇꯥꯐꯝ ꯈꯪꯂꯝꯗꯦ꯫ ꯑꯀꯤꯕ ꯑꯃ ꯑꯗꯨꯃꯛ ꯐꯥꯎꯔꯝꯃꯤ꯫ ꯃꯗꯨꯒꯤ ꯃꯍꯨꯠꯇ ꯃꯍꯥꯛꯅ ꯅꯨꯃꯤꯗꯥꯡꯒꯤ ꯆꯥꯛ ꯑꯗꯣ ꯈꯔ ꯉꯟꯇꯥꯅ ꯊꯣꯡꯗꯣꯛꯂꯝꯃꯤ꯫ ꯆꯥꯛ ꯑꯗꯣ ꯉꯟꯅ ꯆꯥꯊꯣꯛꯂꯒ ꯃꯧꯄ꯭ꯋꯥꯅꯨꯄꯥꯁꯨ ꯂꯥꯏꯔꯤꯛ ꯄꯥꯍꯜꯂꯒ ꯃꯃꯥꯅ ꯃꯅꯥꯛꯇ ꯐꯝꯍꯟꯗꯨꯅ ꯁꯪꯍꯜꯂꯝꯃꯤ꯫ ꯑꯗꯨꯒ ꯃꯍꯥꯛꯀꯤ ꯐꯤ ꯑꯗꯣ ꯀꯩꯊꯦꯜꯗ ꯊꯥꯕ ꯅꯪꯅꯅꯕ, ꯃꯤꯅ ꯋꯥꯔꯧꯗꯅꯅꯕ, ꯈꯔ ꯊꯨꯅ ꯂꯣꯏꯁꯤꯟꯅꯅꯕꯒꯤꯗꯃꯛ ꯃꯍꯥꯛꯅ ꯃꯃꯥꯗ ꯁꯪꯍꯟꯗꯨꯅ ꯐꯤ ꯑꯗꯣ ꯃꯈꯥ ꯇꯥꯅ ꯁꯥꯔꯝꯃꯤ꯫ ꯅꯨꯃꯤꯗꯥꯡ ꯄꯨꯡ 10ꯃꯨꯛ ꯇꯥꯁꯤꯜꯂꯛꯄꯗꯨꯗ ꯃꯃꯥꯗꯣ ꯌꯥꯝꯅ ꯇꯨꯝꯅꯤꯡꯂꯛꯂꯝꯃꯤ꯫ ꯍꯀꯥꯝ ꯋꯥ ꯋꯥ ꯆꯟꯕꯗꯣ ꯁꯥꯟꯇꯤꯕꯂꯥꯅ ꯎꯕꯗ ꯅꯨꯡꯉꯥꯏꯔꯛꯇ꯭ꯔꯗꯨꯅ, "ꯏꯃꯥ, ꯇꯨꯝꯃꯨꯔꯁꯤꯔꯥ? ꯇꯨꯝꯅꯤꯡꯂꯕ꯭ꯔꯣ?" ꯍꯪꯂꯛꯄꯗ ꯃꯃꯥꯅ, "ꯍꯣꯏ, ꯍꯣꯏ, ꯉꯁꯤꯒꯤꯗꯤ ꯂꯣꯏꯁꯤꯜꯂꯁꯤ" ꯍꯥꯏꯔꯛꯏ꯫ "ꯐꯔꯦ ꯏꯃꯥ, ꯆꯪꯂꯁꯤ" ꯍꯥꯏꯗꯨꯅ ꯍꯥꯏꯔꯛꯄꯗ ꯃꯃꯥꯅ ꯍꯥꯟꯅ ꯃꯥꯡ ꯊꯥꯗꯨꯅ ꯄꯔꯞ ꯄꯔꯞ ꯏꯃꯨꯡꯂꯣꯝꯗ ꯆꯪꯈꯤꯔꯝꯃꯤ꯫ ꯁꯥꯟꯇꯤꯕꯂꯥꯁꯨ ꯂꯣꯏꯁꯤꯟꯗꯨꯅ ꯃꯍꯥꯛꯀꯤ ꯐꯤꯁꯥꯀꯣꯟꯒꯤ ꯐꯝꯐꯝ ꯑꯗꯨꯗꯒꯤ ꯈꯣꯡ ꯑꯗꯣ ꯃꯈꯥꯗ ꯊꯥꯡꯊꯔꯛꯄꯗ ꯃꯩꯉꯥꯜ ꯑꯗꯨꯗ ꯃꯃꯤ ꯑꯃ ꯎꯔꯝꯃꯤ꯫ ꯃꯍꯥꯛꯀꯤ ꯍꯛꯆꯥꯡꯒꯤ ꯃꯃꯤ ꯑꯗꯣ ꯃꯍꯥꯛꯀꯤ ꯅꯥꯀꯜꯗ ꯇꯥꯔꯤ, ꯑꯗꯨꯒ ꯑꯇꯣꯞꯄ ꯅꯥꯀꯜ ꯑꯃꯗ ꯃꯤ ꯑꯃꯒꯤ ꯃꯃꯤ ꯇꯥꯔꯤꯕꯗꯣ ꯁꯥꯟꯇꯤꯕꯂꯥꯅ ꯎꯕꯗ ꯁ꯭ꯋꯥꯏ ꯂꯥꯎꯔꯝꯃꯤ꯫ ꯑꯗꯨꯗꯒꯤ ꯃꯍꯥꯛ ꯌꯨꯝꯒꯤ ꯊꯣꯡ ꯑꯗꯣꯝꯗ ꯄꯔꯞ ꯄꯔꯞ ꯂꯥꯛꯂꯝꯃꯤ꯫ ꯇꯨꯡ ꯍꯟꯗꯨꯅ ꯃꯃꯤ ꯑꯗꯣ ꯑꯃꯨꯛ ꯌꯦꯡꯂꯛꯄꯗ ꯃꯃꯤ ꯑꯗꯣ ꯃꯍꯥꯛꯀꯤ ꯃꯅꯥꯛꯇ ꯆꯪꯁꯤꯜꯂꯛꯂꯝꯃꯤ꯫ ꯑꯗꯨꯒ ꯃꯃꯤ ꯑꯗꯣ ꯇꯞꯅ ꯇꯞꯅ ꯑꯃꯨꯛ ꯗꯥꯏꯈꯥꯔꯣꯝꯗ ꯀꯨꯝꯊꯈꯤꯔꯝꯃꯤ꯫ ꯁꯥꯟꯇꯤꯕꯂꯥ ꯑꯗꯣ ꯏꯃꯨꯡꯂꯣꯝꯗ ꯄꯔꯞ ꯄꯔꯞ ꯆꯪꯂꯛꯂꯝꯃꯤ, ꯑꯗꯨꯒ ꯊꯣꯡ ꯑꯗꯣ ꯀꯟꯅ ꯀꯣꯅꯥ ꯊꯥꯗꯨꯅ ꯊꯤꯡꯖꯤꯜꯂꯝꯃꯤ꯫ ꯃꯧꯄ꯭ꯋꯥ ꯅꯨꯄꯥꯗꯤ ꯆꯥꯛ ꯆꯥꯔꯗꯨꯅ ꯇꯨꯝꯈ꯭ꯔꯦ꯫ ꯃꯍꯥꯛꯀ ꯃꯃꯥꯒ ꯆꯥꯛ ꯆꯥꯃꯤꯟꯅꯔꯝꯃꯤ꯫ ꯆꯥꯛ ꯑꯗꯣ ꯆꯥꯛꯈꯣꯝ ꯑꯃ ꯍꯨꯛꯂꯒ ꯋꯥꯈꯜ ꯑꯃꯗ, ꯃꯣꯟꯗ꯭ꯔꯪ ꯑꯃꯗ ꯎꯪꯗꯨꯅ ꯁꯥꯟꯇꯤꯕꯂꯥ ꯑꯗꯣ ꯇꯨꯃꯤꯟꯅ ꯌꯦꯡꯗꯨꯅ ꯂꯩꯔꯝꯃꯤ꯫ ꯃꯇꯧ ꯑꯗꯨꯗ ꯃꯍꯥꯛꯀꯤ ꯃꯃꯥꯅ, "ꯏꯕꯦꯝꯃ, ꯅꯪꯕꯨ ꯀꯩꯗꯧꯔꯒꯦ? ꯍꯥ? ꯀꯔꯤ ꯈꯜꯂꯤꯅꯣ?" ꯍꯪꯂꯛꯂꯝꯃꯤ꯫ ꯃꯗꯨꯗ ꯁꯥꯟꯇꯤꯕꯂꯥ ꯒ꯭ꯌꯥꯟ ꯈꯪꯂꯥꯛ ꯂꯥꯛꯇꯨꯅ, "ꯏꯃꯥ, ꯀꯔꯤꯁꯨ ꯇꯧꯗꯦ" ꯍꯥꯏꯔꯒ ꯆꯥꯛ ꯑꯗꯣ ꯆꯥꯛꯈꯣꯝ ꯃꯔꯤ ꯃꯉꯥ ꯆꯥꯔꯦ꯫ ꯑꯗꯨꯗꯒꯤ ꯃꯈꯥ ꯇꯥꯅ ꯃꯍꯥꯛ ꯆꯥꯛ ꯑꯗꯣ ꯆꯥꯁꯤꯟꯕ ꯌꯥꯗ꯭ꯔꯦ꯫ ꯍꯟꯗꯛ ꯃꯔꯛ ꯃꯉꯣꯟꯗ ꯀꯤꯍꯟꯕ, ꯃꯍꯥꯛꯀꯤ ꯃꯃꯤꯠꯇ ꯎꯔꯤꯕ, ꯃꯃꯥꯡꯗ ꯑꯃꯨꯛꯇ ꯊꯣꯛꯈꯤꯗ꯭ꯔꯤꯕ ꯊꯧꯑꯣꯡ ꯀꯌꯥ ꯎꯕꯗꯨꯗ ꯁꯥꯟꯇꯤꯕꯂꯥ ꯃꯁꯥꯗ ꯌꯥꯝꯅ ꯑꯀꯤꯕ ꯐꯥꯎꯔꯝꯃꯤ꯫ ꯃꯍꯥꯛꯅ ꯍꯥꯏ, "ꯏꯃꯥ, ꯉꯁꯤꯗꯤ ꯅꯪꯒ ꯑꯩꯒ ꯇꯨꯃꯤꯟꯅꯔꯁꯤ" ꯍꯥꯏꯗꯨꯅ ꯅꯨꯃꯤꯠꯇꯣ ꯃꯃꯥꯒ ꯃꯥꯒ ꯇꯨꯃꯤꯟꯅꯔꯝꯃꯤ꯫ ꯊꯦꯡꯂꯕ ꯑꯍꯤꯡ ꯑꯗꯨꯗ ꯃꯍꯥꯛꯀꯤ ꯐꯤꯁꯥꯀꯣꯜꯒꯤ ꯃꯈꯣꯜ ꯑꯗꯣ, ꯈꯣꯟꯖꯦꯜ ꯑꯗꯣ ꯑꯃꯨꯛ ꯇꯥꯔꯛꯄꯗ ꯃꯍꯥꯛ ꯃꯤꯀꯞ ꯈꯪꯊꯣꯛ ꯊꯣꯛꯂꯝꯃꯤ꯫ ꯃꯍꯥꯛꯀꯤ ꯃꯣꯕꯥꯏꯜ ꯑꯗꯣ ꯃꯥꯗꯨꯅ ꯌꯦꯡꯂꯨꯕꯗ ꯅꯨꯃꯤꯗꯥꯡꯒꯤ ꯄꯨꯡ 12:30 ꯈꯔ ꯍꯦꯜꯂꯝꯂꯦ꯫ ꯃꯍꯧꯁꯥꯒꯤ ꯃꯇꯝ ꯑꯗꯨꯃꯛꯇꯗ ꯐꯤꯁꯥꯀꯣꯜꯒꯤ ꯃꯈꯣꯜ ꯇꯥꯕꯗꯣ ꯃꯍꯥꯛ ꯏꯉꯛ ꯉꯛꯂꯝꯃꯤ꯫ ꯃꯃꯥꯗ ꯌꯦꯡꯂꯨꯕꯗ ꯃꯃꯥꯗꯣ ꯏꯁꯤ ꯁꯤꯅ ꯇꯨꯝꯂꯤ꯫ ꯐꯤ ꯁꯥꯕꯒꯤ ꯀꯣꯛ ꯀꯥꯛ ꯂꯥꯎꯕ ꯃꯈꯣꯜ ꯑꯗꯣ ꯁꯥꯟꯇꯤꯕꯂꯥꯅ ꯇꯨꯃꯤꯟꯅ ꯑꯗꯨꯝ ꯇꯥꯗꯨꯅ ꯂꯩꯔꯤ꯫ ꯃꯉꯣꯟꯗ ꯁꯥꯎꯅꯤꯡꯕ ꯋꯥꯈꯜ ꯑꯃ ꯂꯥꯛꯂꯝꯃꯤ꯫ ꯄꯔꯞ ꯄꯔꯞ ꯃꯃꯥꯗꯁꯨ ꯀꯔꯤꯃꯠꯇ ꯍꯥꯏꯔꯝꯗꯅ ꯄꯔꯞ ꯄꯔꯞ ꯊꯣꯔꯛꯂꯒ ꯃꯈꯨꯠꯇ ꯊꯥꯎꯃꯩ ꯑꯃ ꯄꯥꯏꯗꯨꯅ ꯃꯈꯣꯏꯒꯤ ꯊꯣꯡ ꯑꯗꯣ ꯍꯥꯡꯗꯣꯛꯂꯝꯃꯤ, ꯑꯗꯨꯒ ꯃꯄꯥꯟꯗ ꯊꯣꯔꯛꯂꯝꯃꯤ꯫ ꯃꯍꯥꯛꯀꯤ ꯐꯤꯁꯥꯈꯣꯜ ꯑꯗꯨꯗ ꯃꯁꯝ ꯑꯗꯨꯅ ꯏꯁꯥꯡ ꯁꯥꯡꯅ ꯃꯃꯥꯏ ꯑꯗꯨ ꯈꯨꯝꯖꯤꯜꯂꯒ ꯁꯛꯎꯗꯕ ꯃꯨꯁꯤꯟ ꯃꯨꯕ ꯁꯛꯇꯝ ꯑꯃ ꯐꯝꯂꯒ ꯂꯩꯔꯝꯕꯗꯣ ꯎꯔꯨꯕꯗ ꯁꯥꯟꯇꯤꯕꯂꯥ ꯁ꯭ꯋꯥꯏ ꯂꯥꯎꯈꯤꯔꯝꯃꯤ꯫ ꯋꯥ ꯉꯥꯡꯕ ꯑꯃꯠꯇ ꯊꯣꯛꯈꯤꯗ꯭ꯔꯦ꯫ ꯀꯤꯕꯗ ꯍꯦꯟꯃꯟꯈꯤꯗꯨꯅ ꯃꯍꯥꯛ ꯂꯩꯃꯥꯏꯗ ꯄꯗ꯭ꯔꯥꯛ ꯂꯥꯎꯅ ꯐꯝꯊꯔꯝꯃꯤ꯫ ꯁꯥꯟꯇꯤꯕꯂꯥ ꯃꯃꯥꯕꯨ ꯀꯧꯒꯦ ꯍꯥꯏꯅ ꯀꯌꯥꯔꯛ ꯍꯣꯠꯅꯈꯤ, ꯑꯗꯨꯕꯨ ꯃꯍꯥꯛ ꯀꯤꯕꯗ ꯍꯦꯟꯃꯟꯈꯤꯗꯨꯅ ꯈꯣꯟꯖꯦꯜ ꯑꯃꯠꯇ ꯊꯣꯛꯄ ꯉꯝꯂꯝꯗꯦ꯫ ꯑꯃꯨꯕ ꯁꯛꯇꯝ ꯑꯗꯣ ꯃꯍꯥꯛꯀꯤ ꯐꯤꯁꯥꯀꯣꯜ ꯑꯗꯨꯗꯒꯤ ꯃꯃꯤ ꯑꯣꯏ ꯁꯥꯃꯤ ꯑꯣꯏ ꯇꯞꯅ ꯀꯨꯝꯊꯔꯛꯏ, ꯑꯗꯨꯒ ꯗꯔꯤꯈꯥ ꯑꯗꯨꯗ ꯀꯨꯝꯊꯔꯒ ꯃꯈꯣꯏꯒꯤ ꯊꯣꯡꯒꯥꯜ ꯑꯗꯣꯝꯗ ꯊꯣꯛꯈ꯭ꯔꯦ꯫ ꯁꯥꯟꯇꯤꯕꯂꯥ ꯃꯁꯥꯗꯣ ꯍꯧꯒꯠꯀꯦ ꯍꯥꯏꯗꯨꯅ ꯀꯟꯅ ꯍꯣꯠꯅꯩ, ꯑꯗꯨꯕꯨ ꯂꯦꯡꯕ ꯁꯨꯡꯉꯝ ꯉꯝꯂꯝꯗꯦ꯫ ꯃꯈꯣꯏꯒꯤ ꯍꯨꯏ ꯑꯗꯨꯁꯨ ꯁꯤꯊ ꯁꯤꯊ ꯀꯟꯅ ꯀꯟꯅ ꯀꯞꯇꯨꯅ ꯈꯣꯡꯂꯤ꯫ ꯁꯥꯟꯇꯤꯕꯂꯥꯅ ꯎꯞꯅ ꯋꯥꯅ ꯁꯤꯠ ꯁꯤꯠꯇꯨꯅ ꯏꯃꯨꯡꯗ ꯆꯪꯂꯛꯂꯝꯃꯤ, ꯑꯗꯨꯒ ꯃꯃꯥꯅ ꯇꯨꯝꯂꯤꯕ ꯑꯗꯨꯒꯤ ꯃꯅꯥꯛ ꯇꯥꯅ ꯆꯪꯂꯛꯂꯒ ꯃꯃꯥꯕꯨ ꯃꯁꯥ ꯄꯥꯏꯗꯨꯅ ꯅꯣꯝꯂꯒ ꯍꯧꯗꯣꯛꯂꯝꯃꯤ꯫ ꯃꯃꯥꯗꯨꯅ ꯏꯄꯥ ꯄꯥꯈꯠꯅ "ꯀꯩꯗꯧꯔꯒꯦ, ꯀꯩꯗꯧꯔꯒꯦ?" ꯍꯥꯏꯅ ꯍꯧꯒꯠꯂꯛꯄꯗ ꯃꯆꯥꯒꯤ ꯑꯣꯏꯔꯝꯂꯤꯕ ꯌꯥꯝꯅ ꯑꯀꯤꯕ ꯁꯛꯇꯝ ꯑꯗꯣ ꯎꯔꯨꯕꯗ ꯃꯃꯥꯗꯣ ꯃꯆꯥꯅꯨꯄꯤꯕꯨ ꯀꯣꯜꯂꯒ, "ꯀꯩꯗꯧꯔꯒꯦ ꯏꯕꯦꯝꯃ ꯁꯥꯟꯇꯤ, ꯅꯪꯕꯨ ꯀꯩꯗꯧꯔꯒꯦ?" ꯍꯥꯏꯗꯨꯅ ꯀꯞꯂꯛꯂꯝꯃꯤ꯫ ꯅꯣꯡꯉꯥꯜꯂꯒ ꯑꯃꯥꯏꯕꯤ ꯑꯃꯒꯤ ꯃꯅꯥꯛꯇ ꯃꯆꯥꯅꯨꯄꯤꯕꯨ ꯄꯨꯔꯒ ꯌꯦꯡꯍꯜꯂꯝꯃꯤ꯫ ꯃꯇꯝ ꯑꯗꯨꯗ ꯃꯆꯥꯅꯨꯄꯤꯒꯤ ꯊꯋꯥꯏ ꯑꯗꯣ ꯃꯄꯥꯟ ꯊꯣꯛꯂꯦ꯫ ꯃꯍꯥꯛꯀꯤ ꯊꯋꯥꯏ ꯑꯗꯨꯅ ꯃꯍꯥꯛꯄꯨ ꯍꯦꯛ ꯍꯦꯛ ꯀꯧꯊꯣꯛꯏꯕꯅꯤ, ꯑꯗꯨꯒ ꯃꯍꯥꯛꯄꯨ ꯀꯤꯍꯜꯂꯤꯕꯅꯤ꯫ ꯄꯨꯝꯅꯃꯛ ꯑꯗꯨꯗꯒꯤ ꯐꯥꯅꯕꯒꯤꯗꯃꯛ ꯃꯥꯏꯕꯤ ꯑꯗꯨꯅ ꯁꯥꯟꯇꯤꯕꯂꯥꯒꯤꯗꯃꯛ ꯂꯥꯏ ꯈꯨꯔꯨꯝꯊꯣꯛꯄꯤꯔꯝꯃꯤ, ꯑꯗꯨꯒ ꯖꯟꯇ꯭ꯔ ꯑꯃ ꯁꯥꯗꯨꯅ ꯁꯤꯍꯜꯂꯝꯃꯤ꯫ ꯃꯗꯨꯒꯤ ꯃꯇꯨꯡꯗꯒꯤ ꯃꯉꯣꯟꯗ ꯑꯀꯤ ꯑꯈꯪ ꯇꯧꯔꯝꯕ ꯄꯨꯝꯅꯃꯛ ꯑꯗꯣ ꯇꯞꯅ ꯇꯞꯅ ꯐꯈꯤꯔꯝꯃꯤ꯫ You must die.